ꯇꯥꯔꯛꯀꯅꯨ ꯌꯥꯗ꯭ꯔꯕ ꯄꯤꯔꯥꯡ ꯃꯍꯥꯛꯇꯨ ꯀꯔꯤꯒꯤ ꯇꯥꯔꯛꯂꯤ? ꯇꯞꯊꯧ ꯌꯥꯗ꯭ꯔꯕ ꯊꯃꯣꯏ ꯃꯍꯥꯛꯁꯨ ꯀꯔꯤꯒꯤ ꯀꯞꯍꯜꯂꯤ? ꯄꯦꯟꯕ ꯅꯥꯏꯗ꯭ꯔꯕ ꯊꯃꯣꯏꯒꯤ ꯋꯥꯍꯪ ꯀꯔꯤꯒꯤ ꯇꯠꯇꯅ ꯏꯁꯥꯅ ꯏꯁꯥꯗ ꯍꯪꯂꯤ? ꯑꯣꯏꯔꯝꯗꯦ ꯄꯨꯝꯅꯃꯛ ꯃꯤꯅꯝꯕ, ꯑꯣꯏꯔꯝꯗꯦ ꯄꯨꯝꯅꯃꯛ ꯅꯝꯊꯥꯛ꯫ ꯃꯇꯝ ꯃꯥꯅ ꯑꯑꯣꯟꯕ ꯄꯨꯔꯛꯄꯒꯨꯝ ꯃꯤꯑꯣꯏꯕ ꯑꯩꯈꯣꯏꯒꯤ ꯄꯨꯛꯅꯤꯡ ꯋꯥꯈꯜꯁꯨ ꯍꯣꯡꯉꯤꯀꯣ꯫ ꯊꯃꯣꯏ ꯃꯍꯥꯛꯇꯤ ꯐꯥꯖꯤꯟꯕ ꯉꯝꯗ꯭ꯔꯦ꯫ ꯅꯨꯃꯤꯠ ꯑꯗꯨ ꯖꯨꯂꯤꯅ ꯌꯨꯅꯤꯚꯔꯁꯤꯇꯤ ꯆꯠꯄ ꯅꯨꯃꯤꯠꯅꯤ꯫ ꯊꯣꯏꯕꯤꯗꯤ ꯀꯣꯂꯦꯖ ꯂꯦꯞꯇꯨꯅ ꯃꯁꯥ ꯅꯨꯡꯉꯥꯏꯇꯦ ꯍꯥꯏꯗꯅ ꯃꯍꯥꯛꯀꯤ ꯔꯨꯝꯗ ꯂꯩꯍꯧꯔꯕꯅꯤ꯫ ꯖꯨꯂꯤ, ꯀꯩꯅꯣ ꯉꯁꯤꯗꯤ ꯀ꯭ꯂꯥꯁꯁꯦ ꯈꯔ ꯉꯟꯅ ꯆꯠꯄ ꯄꯥꯝꯃꯤ꯫ ꯀꯔꯤ ꯇꯧꯔꯒꯦ? ꯕꯖꯥꯔ ꯆꯪꯉꯔꯣꯏꯁꯦ ꯍꯥꯏꯔꯣ? ꯉꯁꯤꯗꯤ ꯆꯪꯉꯔꯣꯏꯁꯦ꯫ ꯑꯩꯈꯣꯏ ꯊꯣꯏꯕꯤꯗꯣ ꯃꯁꯥ ꯅꯨꯡꯉꯥꯏꯇꯦ ꯍꯥꯏꯗꯅ ꯃꯇꯝꯗ ꯂꯩꯍꯧꯕꯅꯤ꯫ ꯐꯔꯦ, ꯂꯥꯛꯑꯣ ꯑꯗꯨꯗꯤ ꯏꯕꯥꯅꯤꯁꯨ ꯍꯟꯅꯕ ꯇꯧꯔꯁꯤ꯫ ꯕꯖꯥꯔꯒꯗꯣ ꯀꯣꯟꯅ ꯆꯪꯉꯁꯤ꯫ ꯃꯈꯣꯏ ꯑꯅꯤ ꯂꯝꯕꯤꯗ ꯍꯜꯂꯛꯂꯝꯃꯤ꯫ ꯀꯩꯅꯣ ꯀꯔꯤꯒꯤꯅꯣ ꯈꯪꯗꯦ ꯄꯥꯝꯕꯣꯝ ꯁꯦꯝ ꯆꯣꯡꯉꯦ ꯉꯁꯤꯗꯤ꯫ ꯑꯗꯨꯒ ꯃꯪꯁꯨ ꯅꯨꯡꯉꯥꯏꯔꯝꯗꯦ꯫ ꯀꯔꯤꯝꯇ ꯈꯜꯂꯨꯅꯨꯁꯤ, ꯃꯪꯅꯤ ꯍꯥꯏꯗꯨꯅꯤ꯫ ꯃꯤꯑꯣꯏꯕ ꯑꯩꯈꯣꯏꯁꯦ ꯋꯥꯈꯜꯅ ꯁꯨꯝ ꯈꯟꯖꯤꯜꯂꯗꯤ ꯋꯥꯈꯜ ꯂꯩꯅꯥ ꯀꯌꯥ ꯑꯃ ꯅꯥꯔꯛꯄ ꯌꯥꯕꯒꯤ ꯆꯥꯡ ꯋꯥꯡꯅ ꯂꯩ꯫ ꯑꯗꯨꯅꯅꯦ ꯅꯨꯡꯉꯥꯏꯅ ꯂꯩꯊꯣꯛꯀꯗꯕꯅꯤ ꯄꯨꯟꯁꯤ ꯍꯥꯏꯁꯦ꯫ ꯖꯨꯂꯤ, ꯐꯔꯦ ꯑꯗꯨꯗꯤ ꯑꯩꯁꯨ ꯂꯩꯍꯧꯔꯒꯦꯀꯣ, ꯍꯌꯦꯡ ꯑꯃꯨꯛ ꯊꯦꯡꯅꯔꯁꯤ꯫ ꯊꯣꯡꯒꯥꯟ ꯑꯗꯨꯗ ꯆꯪꯂꯛꯏ꯫ ꯃꯌꯨꯝꯒꯤ ꯃꯤ ꯏꯆꯤꯛ ꯆꯤꯛꯅ ꯂꯩꯕ ꯑꯗꯨꯗ ꯖꯨꯂꯤ ꯃꯅꯥꯎꯄꯤꯒꯤ ꯀꯥꯗ ꯆꯪꯂꯛꯏ꯫ ꯑꯗꯨꯒ ꯃꯅꯥꯎꯄꯤ ꯂꯩꯔꯝꯗꯕ ꯑꯗꯨꯗ ꯃꯍꯥꯛꯀꯤ ꯊꯃꯣꯏ ꯑꯗꯨ ꯋꯥꯔꯝꯃꯤ꯫ ꯑꯗꯨꯒ ꯖꯨꯂꯤꯅ ꯃꯅꯥꯎꯄꯤꯕꯨ ꯀꯧꯔꯛꯂꯝꯃꯤ꯫ ꯅꯅꯥꯎ, ꯀꯥꯏꯗ ꯂꯩꯒꯦ? ꯉꯁꯤꯒꯤ ꯑꯉꯥꯡꯁꯤꯅꯅꯦ ꯀꯗꯥꯏꯗ ꯑꯃꯨꯛ ꯆꯠꯈ꯭ꯔꯖꯥꯠꯅꯣ ꯅꯨꯡꯁꯥ ꯁꯥꯔꯀꯥꯟꯁꯤꯗ ꯍꯥꯏꯗꯅ ꯃꯅꯤꯡ ꯊꯣꯡ ꯑꯗꯣꯝꯗ ꯊꯣꯔꯛꯏ꯫ ꯍꯧꯖꯤꯛꯇꯤ ꯎꯔꯦ ꯃꯍꯥꯛꯀꯤ ꯃꯅꯥꯎꯅꯨꯄꯤ ꯊꯣꯏꯕꯤꯅ ꯊꯧꯔꯤ ꯌꯥꯟꯗꯨꯅ ꯂꯩꯔꯝꯕ ꯑꯗꯨ꯫ ꯅꯅꯥꯎ, ꯅꯪ ꯇꯧꯔꯤꯁꯤꯕꯨ ꯀꯩꯅꯣ? ꯅꯪ ꯆꯤꯆꯦꯕꯨ ꯅꯨꯡꯁꯤꯗ꯭ꯔꯕꯣ? ꯆꯤꯆꯦꯅ ꯀꯧꯔꯤꯕꯁꯤ ꯇꯥꯔꯕꯗꯤ ꯃꯤꯅ ꯑꯃꯨꯛ ꯇꯥꯕ ꯉꯝꯃꯣꯅ꯫ ꯆꯤꯆꯦ ꯀꯅꯥꯒ ꯂꯩꯍꯧ ꯍꯥꯏꯕꯅꯣ? ꯃꯤꯀꯨꯞ ꯑꯗꯨꯗ ꯊꯣꯏꯕꯤꯒꯤ ꯊꯋꯥꯏ ꯑꯗꯨ ꯄꯨꯟꯁꯤ ꯄꯤꯈꯝꯅꯈ꯭ꯔꯦ꯫ ꯅꯨꯡꯁꯤꯔꯨꯕ ꯃꯥꯒꯤ ꯊꯃꯣꯏꯅꯗꯤ ꯋꯥꯅ ꯂꯦꯟꯈ꯭ꯔꯦꯀꯣ꯫ ꯃꯅꯥꯎꯅꯨꯄꯤꯒꯤ ꯊꯋꯥꯏ ꯌꯥꯎꯗ꯭ꯔꯕ ꯍꯛꯆꯥꯡ ꯑꯗꯨ ꯀꯣꯟꯗꯨꯅ ꯄꯦꯟꯅ ꯀꯞꯆꯔꯤ ꯖꯨꯂꯤ꯫ ꯊꯣꯏꯕꯤꯒꯤ ꯃꯈꯨꯠꯇ ꯄꯥꯏꯔꯤꯕ ꯆꯦꯕꯥꯡ ꯑꯗꯨ ꯍꯥꯡꯗꯣꯛꯇꯨꯅ ꯌꯦꯡꯂꯤ꯫ ꯃꯇꯝ ꯑꯗꯨꯗ ꯑꯁꯨꯝꯅ ꯏꯔꯝꯈꯤ꯫ ꯅꯨꯡꯁꯤ, ꯃꯥꯕꯨꯗꯤ ꯑꯩꯅ ꯊꯃꯣꯏ ꯁꯦꯡꯅ ꯅꯨꯡꯁꯤꯔꯨꯕꯅꯤ꯫ ꯑꯗꯨꯕꯨ ꯉꯁꯤꯗꯤ ꯈꯪꯗꯦ, ꯄꯨꯝꯅꯃꯛ ꯃꯤꯅꯝꯕ ꯑꯣꯏꯔꯝꯂꯦ꯫ ꯃꯕꯣꯛ ꯁꯪꯒꯤꯇꯥ ꯆꯦꯟꯁꯤꯜꯂꯛꯏ꯫ ꯏꯁꯨ ꯊꯣꯏꯕꯤ ꯀꯩꯗꯧꯔꯒꯦ? ꯀꯩꯅꯣ ꯑꯕꯣꯛꯀꯤ ꯊꯣꯏꯕꯤ, ꯏꯁꯨꯅ ꯇꯧꯔꯤꯁꯤꯕꯨ ꯀꯔꯤꯅꯣ? ꯍꯋꯥꯏ ꯌꯥꯎꯗ꯭ꯔꯕ ꯍꯛꯆꯥꯡ ꯑꯗꯨ ꯑꯣꯜꯂꯣꯏꯅꯕ ꯍꯥꯏꯗꯅ ꯁꯦꯝ ꯁꯥꯗꯨꯅ ꯇꯧꯔꯝꯃꯤ꯫ ꯂꯩꯀꯥꯏꯒꯤ ꯅꯨꯄꯥ ꯃꯆꯥ ꯀꯌా ꯑꯃ ꯂꯥꯛꯇꯨꯅ ꯄꯨꯊꯣꯛꯅꯕ ꯁꯦꯝ ꯁꯥꯔꯤ꯫ ꯂꯩꯀꯥꯏꯒꯤ ꯃꯧ ꯅꯍꯥ ꯈꯔꯁꯨ ꯌꯥꯎꯔꯤ꯫ ꯃꯧ ꯅꯍꯥꯁꯤꯡꯒꯤ ꯃꯔꯛꯇ ꯑꯃꯅ ꯑꯁꯨꯝꯅ ꯍꯥꯏꯔꯛꯂꯝꯃꯤ꯫ ꯑꯣ, ꯅꯣꯏꯕꯨ ꯄꯥꯎ ꯑꯃ ꯇꯥꯔꯤꯕ꯭ꯔꯅꯦꯍꯦ? ꯑꯃꯅ ꯑꯃꯨꯛ, ꯀꯔꯤ ꯄꯥꯎꯅꯣ ꯏꯆꯦ? ꯑꯣ, ꯊꯣꯏꯕꯤ ꯑꯁꯤ ꯑꯉꯥꯡ ꯑꯃꯁꯨ ꯌꯥꯎꯔꯤ ꯍꯥꯏꯔꯤꯅꯦ꯫ ꯀꯔꯤ ꯄꯥꯎꯅꯣ ꯏꯆꯦ? ꯑꯣꯟꯊꯣꯛꯅ ꯇꯨꯀꯠꯆꯈ꯭ꯔꯦ꯫ ꯍꯧꯖꯤꯛꯀꯥꯟ ꯂꯩꯁꯥꯕꯤꯈꯩꯁꯦ ꯑꯩꯈꯣꯏ ꯃꯇꯝꯒꯤ ꯂꯩꯁꯥꯕꯤꯒ ꯑꯃꯠꯇ ꯍꯦꯛ ꯃꯥꯟꯅꯗꯦ꯫ ꯂꯩꯁꯥꯅ ꯅꯠꯇꯕ ꯂꯤꯆꯠ ꯌꯥꯝ ꯆꯠꯂꯤ꯫ ꯃꯣꯏꯒꯨꯝꯕ ꯀꯌꯥ ꯑꯁꯤꯅꯅꯤ ꯁꯃꯥꯖ ꯑꯁꯤ ꯆꯦꯟꯊꯔꯤꯕꯅꯤ꯫ ꯃꯥꯅꯤ, ꯇꯨꯗꯨꯝ ꯇꯨꯀꯠꯆꯩ꯫ ꯄꯣꯠꯂꯣꯏꯕ ꯂꯣꯏꯔꯗꯨꯅ ꯃꯈꯣꯏꯁꯨ ꯃꯁꯥ ꯃꯁꯥꯒꯤ ꯃꯌꯨꯝꯗ ꯆꯪꯈ꯭ꯔꯦ꯫ ꯖꯨꯂꯤꯅ, ꯑꯕꯣ꯫ ꯁꯪꯒꯤꯇꯥ, ꯍꯥꯎꯅꯦ, ꯀꯔꯤ ꯍꯥꯏꯒꯦ? ꯑꯩ ꯏꯝꯐꯥꯜꯗ ꯆꯠꯂꯒꯦ꯫ ꯏꯁꯨꯗꯤ ꯏꯝꯐꯥꯜꯗ ꯀꯔꯤ ꯇꯧꯕ ꯆꯠꯇꯧꯔꯤꯕ? ꯑꯕꯣ, ꯁꯨꯃꯥꯏꯅ ꯁꯨꯝ ꯂꯩꯔꯕꯗꯤ ꯍꯤꯡꯕꯗ ꯌꯥꯝ ꯋꯥꯔꯅꯤ꯫ ꯑꯗꯨꯅ ꯄꯩꯁꯥ ꯈꯔ ꯇꯥꯟꯒꯦ ꯈꯜꯂꯤ꯫ ꯑꯕꯣꯛꯇꯤ ꯅꯪꯕꯨ ꯂꯥꯞꯅ ꯊꯥꯗꯣꯛꯅꯤꯡꯗꯦꯅꯤ꯫ ꯑꯕꯣꯛꯀꯤꯗꯤ ꯅꯪꯇꯅꯤ꯫ ꯑꯗꯨꯅ ꯑꯁꯣꯏ ꯑꯉꯥꯝ ꯌꯥꯎꯍꯟꯅꯤꯡꯗꯦ꯫ ꯅꯪꯕꯨ ꯀꯩꯁꯨ ꯇꯧꯔꯣꯏ ꯍꯥꯏꯔꯒꯗꯤ ꯆꯠꯀꯦꯁꯨ ꯆꯠꯂꯨꯗ꯫ ꯕꯣꯕꯣꯛ, ꯅꯪꯁꯨ ꯀꯩꯝꯇ ꯇꯧꯔꯣꯏ꯫ ꯐꯔꯦ, ꯅꯪꯅ ꯐꯪꯒꯅꯤ ꯍꯥꯏꯕꯗꯣ ꯑꯗꯨꯝ ꯇꯧꯗ꯫ ꯑꯗꯨꯗꯤ ꯀꯔꯝ ꯀꯥꯟꯗ ꯆꯠꯀꯦ ꯈꯜꯂꯤꯕ? ꯃꯇꯝ ꯈꯔꯗꯤ ꯑꯕꯣꯛꯀꯤ ꯃꯅꯥꯛꯇ ꯂꯩꯈꯤꯅꯤ꯫ ꯅꯍꯥꯛꯀꯤ ꯃꯊꯧ ꯃꯉꯝ ꯑꯁꯦ ꯄꯥꯡꯊꯣꯛꯄ ꯂꯣꯏꯗ꯭ꯔꯤꯐꯥꯎ ꯑꯩ ꯑꯕꯣꯛꯄꯨ ꯊꯥꯗꯣꯛꯇꯨꯅ ꯆꯠꯂꯨꯏ꯫ ꯁꯪꯒꯤꯇꯥꯒ ꯖꯨꯂꯤꯒ ꯋꯥꯔꯤ ꯁꯥꯟꯅꯔꯤꯉꯩ ꯇꯥꯂꯛ ꯑꯗꯨꯗꯅꯤ ꯆꯅꯨ ꯂꯥꯛꯂꯝꯃꯤ꯫ ꯆꯅꯨꯅ ꯃꯄꯥꯟꯗꯒꯤ ꯖꯨꯂꯤꯕꯨ ꯀꯧꯔꯛꯂꯝꯃꯤ꯫ ꯖꯨꯂꯤ ꯃꯄꯥꯟꯗ ꯊꯣꯔꯛꯏ ꯑꯗꯨꯒ ꯑꯁꯨꯝꯅ ꯍꯥꯏꯔꯛꯏ꯫ ꯆꯅꯨ, ꯑꯩꯁꯨ ꯄꯥꯎꯁꯦ ꯇꯥꯕꯗꯒꯤ ꯅꯪꯒꯤ ꯅꯥꯛꯇ ꯂꯥꯛꯂꯤꯕꯅꯤ꯫ ꯀꯃꯥꯏꯅ ꯇꯧꯔꯤꯅꯣ? ꯌꯥꯝ ꯅꯨꯡꯉꯥꯏꯇꯦ꯫ ꯑꯗꯨꯒ ꯄꯥꯎ ꯑꯃꯁꯨ ꯇꯥꯏ, ꯆꯨꯝꯕ꯭ꯔꯣ ꯖꯨꯂꯤ? ꯆꯨꯝꯃꯤ ꯆꯅꯨ, ꯑꯩ ꯀꯩ ꯍꯥꯏꯒꯗꯕꯅꯣ ꯈꯪꯗ꯭ꯔꯦꯗ꯫ ꯃꯤꯑꯣꯏꯕꯒꯤ ꯄꯨꯟꯁꯤ ꯑꯁꯦ ꯑꯁꯨꯝ ꯊꯣꯛꯑ ꯇꯝꯂꯝꯕꯅ ꯊꯣꯛꯂꯤ ꯑꯁꯨꯝꯅ꯫ ꯈꯪꯗꯦ, ꯂꯥꯏꯔꯕ ꯑꯩꯈꯣꯏꯒꯤꯗꯤ ꯀꯅꯥꯁꯨ ꯂꯩꯇꯦ ꯍꯥꯏꯕꯗꯨꯅꯤ꯫ ꯄꯩꯁꯥ ꯄꯥꯏꯕꯅ ꯂꯥꯏꯔꯕ ꯑꯩꯈꯣꯏꯕꯨ ꯍꯟꯊꯅ ꯍꯦꯛꯇ ꯈꯟꯕꯤꯕ꯫ ꯃꯁꯤꯔꯥ ꯃꯤꯑꯣꯏꯕ ꯑꯩꯈꯣꯏꯒꯤ ꯄꯨꯟꯁꯤ?
ahal lamana hainai miyoi punsiri wa khunamni haidana. Makhoi ani wari sanaringai thala adunani thoibigi mamanabi Mimi su laklami. Je, Ima, Mimi, thang lai bro, lao ka khalo. Mimi ka khalaptuna Julie gi manakta pamli. Julie, Mimi, nangonda chiche wa amta hangi. Nang sene di kumuko. Ngangoje, chiche na wa hangbada ain kai walo tunu. Aikhoi naungna khangnaramiba nupa asigi maming leifam nang khangbra. Je, ai di fasana di khangde. Maming di lakpaga we haibani. Leifam di infada gini su haigam tawbani. Nimit adudi asum haukibana tha kaya haukre. Julie gi mandom chatokpa ama laklami. Oh, yumsibu kana lagi, tari bro. Julie thora i. Indomcha kakalo. Ita thadana lakpabu kay lagi indomcha. Julie, nang layram bayam pare. Indomcha ne. Nanga aruba wari amta sanadogo layribani. Kay wano indomcha ikta mahayu. Nangbu khangna jaba nupa ka lay bro. Thaite da indomcha. Hausi matamgi nupa kayse thasaba amta yade. Nubi akhoi tane haywai waraga layawdoise. Ado indomcha laisibu kay layke yam thasade. Jala lake indomsa. Jaga do thaktra suya. Ayne pao sitam lage haidana nange nakta hana hika lakrabani. Ho akhoi da lakpa thikada thoibado nanga khangnaru haike lakribani. Indomcha madagi wafamdo ayaba ngamloida. Versa pari nabo adamaina tawbadi haunadine indomcha. He apang biya masidu thongna pangkri. Yenguni maranda hairi wati magi manakta layradine. Nang nakota hamdaga chadawribani. Indomcha na haise nang muna khaluko. Indomcha nga sigidi chatlage ko. Person Laina sanahal hoida laklami. Julie kitchen room maduda layrami. Laina nangdi sida kay dawrami ba? Aduga mapamase hegi yumni. Julie Mi gese masana masase kanano takthokpa yamde. Nangise yamnai basaryo naidi naidabida. Aduga aigi tamosu kanamtana munbasu yaro. Aidi kanamtagi nungsinabada yekhidabara aina khale. Aduga yekenas kande. Aduga mafam asida wahachawna ngangbagi thawnadi aigi famda laite. Nungsiba khudima thungnagani haiba laite. Jeksilu nangsu. Hairamnaga Julie nufai tawna thokre. Laina nang aina kidorake habado. Namito pini yengo. Lakpa thoraklami. Jelena nangi lakpa kayam kurege. Karino mu suktolaga layiduna. Lakpa nang aigi iting tapang tabiyaje. Kay mateno Jelena. Ijena haiba matingbo nanawayang na pangtholaga loridana. Yung masina layriba mapu sabise. Mapamasitagi thuno tanthoktrabadi. Aigi mapamda ayatpayam laktori. Asigure, asigidi ay toge. Adugi kay marano Jelena. Laina yam sauna thoraklami Julie. Horiba pi mayam adu loksili. Asumna hairami. Minay naka mapuwa kidiyaro. Hairamnaga gari adu thokduktu na thokre. Tuomba. Mama, najano pa lakrabra. Lakibani mo'y babong. Amuk takok thoro. Hagani mo'y babong ay koktok charaki. Imagi bungo nang budari bro. Tayo ma kayage. No'y babong na niye amutala o hayo bani. Oy ma ayamta kaino haidana hangukige. Baba ay kawe hababu kailage. Kari sunateda. Nangi luhongbadu kari khalige. Nangi thamoy giwado babong na khangingdana kaubani. Babong luhongbagi wafamdo waradi ay Juliebo thamoy singna nungsi. Aduga mana taba topa kanagaso ay luhongba ngamloy. Tomba yam saraklemi. Ha, kari haiba. Kanano karino mari makong khangdaba nupi asi ibadi imawoyba ngamloy. Babong aduna jadi ay luhongba ngamloy. Kaya dagami ba ngang yenguni masi. Kari no mo'y babong najano pa gawari sana ni haraga among lang nakriduna. Nati najano pa na kari mo haram lagi. Najase nang masoy labani. Humanghi mga labani. Kari no mo'y babong wadi kari no haidana higtay ngo noon simbiray sibo. Ho, jawa abadi na ni. Eko gijintap to kumi. Nati adubo luhong bagi wapang gimatangda wari sana ni haiduna kari mo tawragi.
ꯇꯣꯝꯕ ꯍꯥꯏꯔꯤ ꯑꯗꯨꯕꯨ ꯑꯩꯈꯣꯏꯗ ꯂꯩꯔꯤꯕ ꯅꯨꯄꯤ ꯃꯆꯥ ꯑꯁꯤꯒ ꯑꯣꯏꯅ ꯍꯣꯡꯕꯤꯌꯨ ꯍꯥꯏꯅꯦ ꯍꯥꯏꯔꯤ ꯀꯌꯥꯗ ꯉꯝꯈ꯭ꯔꯕ ꯃꯃꯥ ꯑꯩꯅ ꯆꯥꯎꯅꯕ ꯌꯣꯜꯂꯛꯏꯕ ꯃꯍꯩ ꯃꯁꯤꯡ ꯇꯝꯍꯜꯂꯗꯅ ꯃꯈꯣꯏꯕꯨ ꯃꯇꯤꯛ ꯆꯥꯅꯕ ꯍꯣꯠꯅꯔꯤꯁꯤꯕꯨ ꯃꯃꯥ ꯃꯄꯥ ꯑꯣꯏꯕꯁꯤꯡꯒꯤ ꯍꯥꯏꯕ ꯏꯟꯗꯅꯕ꯭ꯔꯥ ꯍꯥꯏ ꯖꯨꯂꯤ ꯅꯪ ꯇꯥꯔꯤꯕ꯭ꯔꯥ ꯐꯕ ꯊꯨꯅ ꯊꯣꯔꯛꯑꯣ ꯂꯥꯎ ꯌꯥꯝ ꯊꯨꯅ ꯊꯣꯔꯛꯑꯣ ꯀꯩ ꯍꯥꯏꯒꯦꯅꯅꯦ ꯑꯩꯕꯨ ꯀꯧꯕꯤꯕꯕꯨ ꯍꯥꯏ ꯅꯪꯁꯦ ꯌꯥꯝ ꯅꯨꯡꯁꯤꯔꯝꯕꯅꯤ ꯅꯠꯇꯦ ꯅꯪꯅ ꯑꯩꯒꯤ ꯏꯆꯥꯅꯨꯄꯥꯗ ꯇꯧꯔꯤꯕ ꯏꯔꯥꯡ ꯑꯁꯤ ꯀꯔꯤꯅꯣ ꯍꯥꯏꯕ ꯅꯪ ꯉꯁꯤꯃꯛ ꯌꯨꯝ ꯑꯁꯤ ꯊꯥꯗꯣꯛꯇꯨꯅ ꯆꯠꯈꯤꯒꯗꯕꯅꯤ ꯂꯥꯛꯄ ꯑꯩꯗ ꯍꯥꯟꯅ ꯍꯥꯏꯗ꯭ꯔꯣ ꯏꯃꯥ ꯌꯨꯝ ꯑꯁꯤꯗ ꯀꯨꯏꯅ ꯂꯩꯔꯛꯂꯕꯗꯤ ꯑꯀꯥꯏꯕ ꯀꯌꯥ ꯂꯥꯛꯀꯅꯤ ꯍꯥꯏꯗꯅ ꯏꯃꯥꯅ ꯃꯇꯝꯗꯨꯗ ꯀꯩꯁꯨ ꯇꯧꯔꯣꯏ ꯍꯥꯏꯗꯅ ꯌꯥꯝꯅ ꯀꯟꯈꯠꯈꯤꯕ ꯅꯠꯇ꯭ꯔꯣ ꯍꯧꯖꯤꯛꯇꯤ ꯀꯔꯤ ꯁꯥꯔꯒꯦ ꯁꯅꯥꯍꯟ ꯏꯃꯥ ꯑꯃꯨꯛ ꯀꯩꯗꯧꯅꯔꯒꯦ ꯂꯩꯃ 이마니 ꯅꯪꯁꯦ ꯋꯥꯈꯜ ꯌꯥꯝꯅ ꯇꯥꯕ꯭ꯔꯥ ꯍꯥꯏꯗꯅ ꯈꯟꯕꯅꯤ ꯑꯗꯨꯒ ꯅꯪꯅ ꯇꯧꯔꯝꯃꯤꯕꯁꯤꯕꯨ ꯀꯔꯤꯅꯣ ꯍꯥꯏꯕꯅꯤ ꯀꯩꯅꯣ ꯏꯃꯥ ꯑꯩꯅ ꯑꯃꯨꯛ ꯀꯩꯗꯧꯔꯒꯦ ꯏꯆꯥꯗꯤ ꯆꯥꯎꯔ ꯁꯪꯉꯕꯅꯤꯅ ꯃꯃꯥ ꯃꯄꯥ ꯑꯣꯏꯕ ꯑꯩꯈꯣꯏꯒꯤ ꯆꯤꯟꯊꯛꯇ ꯈꯣꯝꯂꯦꯅꯦꯀꯣ ꯀꯔꯤꯅꯣ ꯏꯃꯥ ꯅꯆꯥ ꯋꯥꯈꯜ ꯇꯥꯕ ꯉꯝꯗ꯭ꯔꯦ ꯍꯣ ꯅꯪꯒꯤ ꯂꯨꯍꯣꯡꯕꯒꯤ ꯋꯥꯐꯝꯗꯨꯅꯦ ꯑꯩ ꯍꯥꯟꯅ ꯍꯥꯏꯈ꯭ꯔꯦ ꯑꯁꯤꯗ ꯏꯃꯥ ꯍꯣꯏꯅ ꯑꯩꯒꯤ ꯂꯝꯕꯤꯗ ꯈꯨꯠ ꯊꯤꯟꯖꯤꯟꯐꯝ ꯊꯣꯛꯇꯕ꯭ꯔꯥ ꯍꯥꯏꯅ ꯈꯜꯂꯤ ꯏꯁꯥꯅ ꯏꯁꯥꯒꯤ ꯂꯝꯕꯤ ꯑꯃ ꯁꯦꯝꯕꯗꯤ ꯑꯩꯒꯤ ꯏꯊꯧꯅꯤ ꯂꯩꯃ ꯑꯁꯤꯒꯤ ꯅꯨꯄꯤ ꯑꯁꯤ ꯏꯃꯧ ꯑꯣꯏꯅ ꯄꯨꯁꯤꯜꯂꯛꯇꯣꯏ ꯑꯣꯏꯔꯗꯤ 이마디 ꯌꯨꯝ ꯑꯁꯤꯗ ꯂꯩꯔꯔꯣꯏ 이마ꯅ ꯂꯩꯔꯣꯏꯗꯣꯏ ꯑꯣꯏꯔꯗꯤ ꯖꯨꯂꯤ ꯑꯁꯤ ꯄꯨꯗꯨꯅ ꯃꯐꯝ ꯑꯃꯗ ꯆꯠꯈ꯭ꯔꯅꯤ ꯀꯌꯥꯗ ꯉꯝꯂꯤꯕ ꯑꯉꯥꯡꯅꯣ ꯃꯁꯤꯕꯨ ꯑꯁꯣꯝꯗꯅ ꯂꯤꯟꯊꯣꯏ ꯀꯩꯅꯣ ꯃꯉꯣꯟꯗ ꯍꯥꯏꯅꯤꯡꯉꯥꯏ ꯂꯩꯇꯅ ꯆꯝꯖꯕ ꯃꯒꯨꯟ ꯑꯃꯗꯤ ꯌꯥꯎꯔꯤ ꯃꯥꯕꯨ ꯎꯔꯨꯕ ꯃꯤꯀꯨꯞꯇ ꯑꯩꯒꯤ ꯊꯃꯣꯏ ꯑꯁꯤꯅ ꯄꯥꯈꯠꯄ ꯐꯥꯎꯔꯤꯕ ꯉꯥꯏꯍꯥꯛꯇꯪꯒꯤ ꯃꯇꯨꯡꯗꯅꯤ ꯂꯤꯂꯤ ꯀꯣꯜ ꯇꯧꯔꯛꯂꯝꯃꯤ ꯍꯜꯂꯣ ꯅꯨꯄꯤ ꯀꯩꯗꯧꯔꯤꯒꯦ ꯀꯩꯗꯧꯔꯨꯅꯤ ꯃꯍꯥꯛꯇꯒꯤ ꯋꯥꯈꯜ ꯈꯟꯕꯗ ꯂꯥꯏꯔꯤꯛ ꯄꯥꯕꯒ ꯆꯪꯗ꯭ꯔꯦ ꯑꯩꯗꯤ ꯑꯦꯛꯖꯥꯝꯅꯦ ꯍꯥꯏꯔꯒ ꯅꯪꯁꯨ ꯌꯥꯔꯤꯍꯦ ꯏꯕꯦꯝꯃ ꯑꯩꯗꯤ ꯋꯥꯡꯊꯣꯏꯗꯣ ꯎꯕꯗ ꯄꯨꯛꯉꯥꯎ ꯉꯥꯎꯔꯦ ꯍꯥꯏꯕ ꯅꯨꯄꯥꯗ ꯅꯨꯄꯥꯅꯤ ꯄꯨꯔꯥ ꯌꯦꯡꯕꯗ ꯗꯥꯏꯔꯦꯛ ꯅꯨꯄꯥꯅꯤ ꯁꯪꯒꯣꯡ ꯁꯥꯕꯥꯟ ꯐꯤꯕꯝ ꯃꯨꯔꯇꯤ ꯑꯁ ꯑꯩꯗꯤ ꯄꯨꯛꯉꯥꯎ ꯉꯥꯎꯔꯦꯗ ꯑꯗꯣ ꯂꯥꯏꯔꯤ ꯑꯦꯛꯖꯥꯝ ꯃꯌꯥꯒꯤ ꯔꯤꯚꯤꯖꯟ ꯀ꯭ꯂꯥꯁ ꯑꯃ ꯆꯠꯁꯤ ꯇꯟꯕ꯭ꯔꯣ ꯑꯩ ꯌꯥꯝ ꯇꯜꯂꯤꯗ ꯂꯥꯏꯔꯤꯛꯀꯤ ꯋꯥꯔꯤꯁꯦ ꯁꯥꯔꯛꯑꯅꯨꯕ ꯑꯃꯗꯨꯁꯨ ꯌꯥꯎꯅꯤ ꯍꯥꯏꯕꯅꯦ ꯑꯁꯦꯡꯕꯩꯔꯥ ꯑꯁꯦꯡꯕꯩꯅꯦ ꯑꯩꯅ ꯑꯃꯨꯛ ꯅꯉꯣꯟꯗ ꯐꯥꯒꯤ ꯇꯧꯈꯤꯗ꯭ꯔꯥ 이베마 ꯅꯪꯒꯤ ꯏꯔꯥꯡꯁꯤꯗꯤꯕ ꯑꯩ ꯀꯤꯗꯨꯝ ꯀꯤꯖꯩꯀꯣ ꯍꯥꯏꯔꯣ 이마ꯒꯤ 이베마 ꯅꯪꯕꯨ ꯂꯥꯏꯔꯤꯛꯀ ꯄꯥꯗ꯭ꯔꯕꯣ ꯚꯥꯏ ꯑꯩ ꯍꯣꯔꯦꯟ ꯇꯞꯅ ꯇꯧꯔꯛꯑꯒꯦꯀꯣ 이마 ꯆꯪꯂꯛꯑꯦ ꯂꯥꯏꯔꯤꯛ ꯄꯥꯗ꯭ꯔꯦꯅ ꯑꯃꯨꯛ ꯉꯥꯡꯒꯅꯤꯕ ꯃꯁꯤꯒꯤ ꯅꯨꯄꯤꯁꯤ ꯄꯨꯔꯥ ꯀꯩꯅꯣꯝꯅꯤ ꯍꯥꯏꯔꯣ ꯀꯅꯥꯅꯣ ꯑꯃꯨꯛ ꯅꯪꯒ ꯋꯥꯔꯤ ꯁꯥꯟꯅꯔꯤꯗꯨꯅ ꯂꯤꯟꯊꯣꯏ ꯂꯤꯂꯤꯅꯤ 이마 ꯑꯗꯣ ꯑꯩ ꯂꯥꯏꯔꯤꯛꯇꯣ ꯁꯨꯝ ꯄꯥꯃꯟꯗꯅ ꯀꯣꯛꯁꯦ ꯂꯥꯏꯔꯤꯛ ꯆꯪꯉꯣ ꯌꯥꯗ꯭ꯔꯦ ꯉꯥꯏꯍꯥꯛ ꯆꯤꯆꯦ ꯖꯨꯂꯤꯒꯤ ꯃꯅꯥꯛꯇ ꯀꯣꯏꯔꯨꯒꯦ ꯍꯣꯏ ꯉꯥꯏꯍꯥꯛ ꯀꯨꯏꯕꯗꯤ ꯌꯥꯔꯣꯏꯀꯣ ꯆꯠꯂꯨꯔꯣ ꯑꯦꯛꯖꯥꯝꯅꯦ ꯍꯥꯏꯕꯁꯦ ꯀꯥꯎꯗꯕ ꯐꯩꯀꯣ ꯅꯪ ꯍꯣꯏ ꯏꯃꯥ ꯆꯤꯆꯦꯗꯨꯕꯨ ꯂꯩꯇꯕ ꯖꯥꯠꯂꯣ ꯆꯦ ꯖꯨꯂꯤ ꯂꯩꯇꯕ꯭ꯔꯣ ꯆꯦ ꯖꯨꯂꯤ ꯂꯩꯕ꯭ꯔꯣ ꯀꯅꯥꯝꯇ ꯂꯩꯇ ꯖꯥꯠꯂꯣ ꯑꯝꯇ ꯈꯨꯝꯗ꯭ꯔꯤꯁꯤꯕꯣ ꯑꯩ ꯍꯦꯛꯇ ꯆꯪꯉꯒꯦꯗ ꯑꯗꯨꯝ ꯆꯤꯆꯦ ꯖꯨꯂꯤ ꯂꯤꯟꯊꯣꯏ ꯅꯪ ꯂꯥꯛꯏꯕ꯭ꯔꯣ ꯂꯥꯛꯑꯣ ꯁꯤꯗ ꯅꯪꯕꯨ ꯑꯦꯛꯖꯥꯝ ꯀꯨꯏꯗ꯭ꯔꯗꯥꯏ ꯅꯪꯕꯨ ꯑꯗꯨꯝ ꯀꯣꯏꯆꯠ ꯆꯠꯇꯅ ꯂꯩꯔꯕꯣ ꯂꯩꯇꯤꯌꯦ ꯆꯤꯆꯦ ꯂꯥꯏꯔꯤꯛꯇ ꯁꯨꯝ ꯄꯥꯕꯗꯣ ꯋꯥꯏꯌꯦꯅ ꯆꯤꯆꯦꯒꯤ ꯃꯅꯥꯛꯇ ꯀꯣꯏꯔꯛꯏꯅꯤ ꯆꯤꯆꯦꯗꯣ ꯑꯩ ꯋꯥ ꯑꯝꯇ ꯍꯪꯒꯦ ꯀꯩ ꯋꯥꯅꯣ ꯅꯪꯅ ꯍꯪꯅꯤꯡꯕꯗꯣ ꯑꯗꯨꯝ ꯍꯥꯏꯌꯨ ꯀꯩꯗꯧꯔꯒꯦ ꯁꯥꯎꯔꯣꯏ ꯍꯥꯟꯅ ꯍꯥꯏꯌꯨ ꯆꯦ ꯅꯠꯇ꯭ꯔꯗꯤ ꯆꯤꯆꯦꯅ ꯁꯥꯎꯔꯛꯀꯗꯕ ꯌꯥꯝ ꯃꯥꯜꯂꯦꯕ ꯅꯪꯅ ꯍꯥꯏꯗ꯭ꯔꯗꯤ ꯆꯤꯆꯦꯅ ꯀꯃꯥꯏꯅ ꯈꯪꯗꯣꯏꯅꯣ ꯆꯤꯆꯦꯅ ꯁꯥꯎꯒꯗꯕ ꯋꯥ ꯑꯣꯏꯔꯗꯤ ꯁꯥꯎꯅꯤꯀꯣ ꯆꯤꯆꯦ ꯅꯨꯄꯤꯒ ꯅꯨꯄꯥꯒ ꯀꯣꯏꯅꯕꯁꯦ ꯀꯃꯥꯏꯅ ꯇꯧꯒꯦ ꯃꯣꯏꯅꯒ ꯅꯨꯡꯁꯤꯅꯕꯒ ꯍꯥꯏꯁꯦ ꯑꯁꯤꯅ ꯀꯩꯅꯣꯕ ꯁꯤꯕꯨ ꯋꯥꯅꯤꯅ ꯍꯪꯉꯤꯅꯤꯅꯦ ꯃꯁꯤ ꯑꯉꯥꯡꯁꯤꯗꯤꯕ ꯅꯨꯡꯁꯤꯅꯕ ꯍꯥꯏꯁꯦ ꯌꯥꯝ ꯂꯨꯏ ꯑꯃꯅ ꯑꯃꯒꯤ ꯊꯃꯣꯏꯕꯨ ꯃꯁꯛ ꯈꯪꯂꯕ ꯃꯇꯝꯗꯅꯤ ꯑꯁꯦꯡꯕ ꯅꯨꯡꯁꯤꯅꯕ ꯑꯣꯏꯔꯛꯇꯣꯏꯁꯦ ꯑꯗꯣ ꯅꯪꯕꯨ ꯅꯨꯄꯥꯒ ꯀꯣꯏꯔꯕ꯭ꯔꯣ ꯑꯁ ꯌꯥꯝ ꯂꯨꯕ ꯋꯥꯍꯪꯁꯤ ꯍꯪꯉꯤꯁꯤꯕꯣ ꯀꯣꯏꯗꯦꯗ ꯆꯦ ꯁꯨꯝ ꯍꯪꯕꯅꯤꯗ ꯍꯧꯖꯤꯛꯇꯤ ꯅꯣꯏ ꯑꯉꯥꯡ ꯌꯥꯝ ꯑꯣꯏꯔꯤ ꯑꯗꯨꯒꯤꯁꯨ ꯃꯊꯛꯇ ꯅꯣꯏꯅꯗꯤ ꯅꯈꯣꯏꯁꯦ ꯄꯥꯈꯪ ꯂꯩꯁꯥꯕꯤ ꯐꯥꯔꯦꯅ ꯈꯜꯂꯝꯒꯅꯤ ꯑꯗꯨꯕꯨ ꯏꯃꯥ ꯕꯕꯥꯒꯤ ꯃꯃꯤꯠꯇꯗꯤꯅꯦ ꯅꯣꯏꯁꯦ ꯑꯉꯥꯡ ꯑꯣꯏꯔꯤꯕꯅꯤ ꯑꯗꯨꯅꯅꯤ ꯅꯣꯏꯁꯦ ꯃꯇꯤꯛ ꯆꯥꯕ ꯃꯧ ꯑꯣꯏꯅꯕ ꯍꯥꯟꯅ ꯍꯣꯠꯅꯕ ꯃꯊꯧ ꯇꯥꯏꯀꯣ ꯅꯣꯏꯅ ꯍꯌꯦꯡꯋꯥꯏ ꯃꯇꯤꯛ ꯆꯥꯔꯕ ꯃꯇꯝꯗ ꯅꯣꯏꯒꯤ ꯍꯥꯏꯕ ꯑꯃ ꯂꯥꯛꯀꯅꯤ ꯆꯤꯆꯦ ꯅꯪꯁꯦ ꯌꯥꯝ ꯐꯩꯉꯣ ꯑꯩꯒꯤꯁꯨ ꯃꯊꯛꯇ ꯏꯕꯨꯡ ꯆꯤꯆꯦ ꯑꯃ ꯂꯩꯔꯝꯃꯗꯤ ꯌꯥꯝ ꯅꯨꯡꯉꯥꯏꯗꯧꯅꯤ ꯅꯪꯒꯤꯗꯃꯛ ꯆꯤꯆꯦ ꯂꯩꯔꯤꯁꯤꯗꯤ ꯀꯩꯒꯤ ꯑꯗꯨꯃꯥꯏꯅ ꯈꯜꯂꯤꯅꯣ ꯑꯗꯨꯃꯥꯏꯅ ꯋꯥꯈꯜ ꯄꯤꯛꯄ ꯌꯥꯗꯦ ꯋꯥꯈꯜ ꯄꯤꯛꯂꯗꯤꯅꯦ ꯃꯤꯅ ꯂꯥꯛꯆꯒꯅꯤ ꯍꯣꯏ ꯆꯤꯆꯦ ꯊꯔꯣꯅ ꯂꯤꯟꯊꯣꯏꯕꯨ ꯀꯧꯔꯛꯂꯝꯃꯤ ꯂꯤꯟꯊꯣꯏ ꯍꯣ ꯂꯤꯟꯊꯣꯏ ꯅꯪ ꯃꯃꯥꯅ ꯀꯧꯔ ꯃꯥꯜꯂꯦ ꯆꯠꯂꯣ ꯍꯣꯔꯦꯟ ꯂꯥꯏꯔꯤꯛ ꯇꯧꯕ ꯂꯣꯏꯔꯒ ꯐꯖꯅ ꯂꯥꯛꯑꯣ ꯃꯁꯤꯒꯤ ꯑꯉꯥꯡꯁꯦ ꯐꯔꯣꯏꯗꯧꯔꯤꯕꯅꯤ
ꯇꯧꯅꯨ ꯍꯥꯏꯕꯁꯦ ꯌꯥꯝ ꯇꯧꯗꯧꯔꯤ. 이마, 그이기노, 내가 가는 거 우리도 봐. ꯅꯪ ꯑꯁꯤꯒꯤ ꯄꯨꯄꯥꯡ ꯁꯣꯗꯕꯤ ꯅꯨꯄꯤ ꯑꯁꯤꯒꯅꯦ ꯑꯗꯨꯝ ꯂꯩꯃꯤꯟꯅꯒꯦꯒ ꯂꯩꯃꯤꯟꯅꯔꯣ. ꯀꯔꯤꯅꯣꯗ ꯊꯥꯔꯣ, ꯋꯥꯒꯤ ꯋꯥ ꯆꯨꯝꯅ ꯉꯥꯡꯕꯤꯌꯨ. ꯉꯁꯥꯏꯗꯒꯤ ꯇꯥꯒ ꯌꯥꯎꯅ ꯇꯥꯕꯅꯤ. ꯋꯥꯍꯩ ꯋꯥꯇꯥꯗꯣ ꯑꯀꯥꯏꯕ ꯂꯥꯛꯀꯅꯤ. ꯍꯣ ꯑꯩꯅ ꯍꯥꯏꯔꯤꯁꯤꯕꯨ ꯆꯨꯝꯗꯕꯔꯣ? ꯌꯥꯝ ꯂꯥꯜꯂꯕꯔꯣ? ꯌꯨꯝ ꯑꯁꯤꯗ ꯀꯅꯥꯒꯤ ꯃꯆꯥꯅꯣ? ꯃꯊꯣꯡ ꯃꯔꯣꯡ ꯈꯪꯗꯕ ꯅꯨꯄꯤ ꯑꯃ ꯄꯨꯁꯤꯜꯂꯛꯂꯒ ꯊꯝꯂꯤꯁꯤꯕꯨ 이부 이까이자ꯗꯦ. 린ꯊꯣꯏ, ꯀꯔꯤꯅꯣ 이마, ꯅꯪꯕꯨ ꯉꯥꯎꯔꯕꯣ? ꯃꯤꯉꯣꯟꯗ ꯑꯗꯨꯃꯥꯏ ꯍꯥꯏꯗꯨꯕꯣ? ꯊꯥꯔꯣ, ꯑꯉꯥꯡꯅꯗꯤ ꯅꯠꯇꯅꯅꯦ, ꯌꯥꯎꯔꯛꯀꯅꯨꯀꯣ. ꯂꯩꯃ, ꯑꯀꯟꯕꯗ ꯇꯥꯏꯅꯕꯗꯤ ꯉꯝꯗ꯭ꯔꯒ ꯑꯁꯣꯟꯕꯗ ꯇꯥꯏꯅꯩ ꯍꯥꯏꯕꯗꯣ ꯅꯪ ꯇꯧꯔꯤꯅꯦ. ꯁꯅꯥꯍꯜ, ꯃꯄꯥꯟꯗ ꯏꯔꯥꯡ ꯂꯥꯡꯉꯤꯁꯤꯅ ꯀꯔꯤ ꯑꯃꯨꯛ ꯇꯧꯔꯕꯖꯥꯠꯅꯣ? ꯏꯗꯣꯝꯆꯥꯒ ꯏꯃꯥꯒ ꯀꯔꯤ ꯑꯃꯨꯛ ꯇꯧꯅꯔꯒꯦ? ꯂꯤꯟꯊꯣꯏ, ꯀꯔꯤ ꯇꯧꯔꯒꯦ? ꯊꯥꯔꯣ ꯌꯥꯝ ꯁꯥꯎꯅ ꯆꯠꯈ꯭ꯔꯦ. ꯂꯩꯃꯁꯨ ꯄꯩꯊꯣꯛꯂꯒ ꯆꯪꯈ꯭ꯔꯦ. ꯀꯔꯤꯅꯣꯅꯦ, ꯑꯩꯈꯣꯏ ꯏꯃꯨꯡꯗ ꯂꯩꯔꯤꯕ ꯃꯤꯈꯩꯁꯦ ꯃꯈꯣꯜ ꯆꯥꯛꯂꯕꯖꯥꯠꯂ? ꯃꯌꯥꯝ, ꯋꯥꯔꯤ ꯑꯁꯤ ꯄ꯭ꯔꯣꯕ꯭ꯂꯦꯝ ꯈꯔ ꯂꯩꯕꯅ ꯇꯦꯟꯈ꯭ꯔꯦ. ꯃꯊꯪꯒꯤ ꯑꯦꯄꯤꯁꯣꯗꯇꯗꯤ ꯈꯔ ꯁꯪꯍꯟꯖꯔꯒꯦ. ꯃꯁꯤꯒꯤꯗꯃꯛ ꯃꯌꯥꯝꯅ ꯁꯣꯏꯗꯅ ꯉꯥꯛꯄꯤꯌꯨ.